Standard College so lonsinkhre. Standard College ki principal bu atopa college ta transfer tawkhibagi order kaktaba amadi ꯊꯕꯛꯇꯒꯤ ꯄꯣꯊꯥꯔꯒꯗꯕ ꯑꯣꯖꯥ ꯑꯃꯕꯨ ꯀꯣꯂꯦꯖ ꯑꯁꯤꯒꯤ ꯅꯧꯅ ꯄ꯭ꯔꯤꯟꯁꯤꯄꯜ ꯑꯣꯏꯅ ꯉꯁꯤ ꯖꯣꯏꯟ ꯇꯧꯍꯟꯅꯕ ꯊꯧꯔꯥꯡ ꯇꯧꯔꯛꯄꯒꯤ ꯃꯥꯌꯣꯛꯇ ꯃꯍꯩꯔꯣꯏꯁꯤꯡꯅ ꯀꯣꯂꯦꯖ ꯁꯣ ꯂꯣꯟꯁꯤꯟꯈ꯭ꯔꯦ꯫ ꯑꯩꯒꯤ ꯃꯤꯡ ꯑꯁꯦꯝꯕꯤ ꯕꯤꯔꯥꯖ ꯁꯤꯡ, ꯑꯩ ꯍꯧꯖꯤꯛ ꯁ꯭ꯇꯦꯟꯗꯔꯗ ꯀꯣꯂꯦꯖꯀꯤ ꯖꯦꯅꯔꯦꯜ ꯁꯦꯀ꯭ꯔꯦꯇꯔꯤ ꯑꯣꯏꯅ ꯇꯧꯖꯕꯅꯤ꯫ ꯑꯩꯈꯣꯏ ꯒꯣꯔꯃꯦꯟꯠ ꯀꯣꯂꯦꯖꯁꯤꯡꯒꯤ ꯏꯈꯪ ꯈꯪꯍꯧꯗꯅ ꯑꯩꯈꯣꯏ ꯅꯍꯥꯟ ꯑꯣꯔꯗꯔ ꯑꯃ ꯊꯣꯛꯂꯛꯄꯗꯨ ꯄ꯭ꯔꯤꯟꯁꯤꯄꯥꯜꯁꯤꯡ ꯁꯤꯟꯕꯒꯤ ꯑꯣꯔꯗꯔ ꯑꯃ ꯊꯣꯛꯂꯛꯄꯗꯨꯗ ꯑꯩꯈꯣꯏꯒꯤ ꯍꯧꯖꯤꯛ ꯑꯩꯈꯣꯏ ꯁ꯭ꯇꯦꯟꯗꯔꯗ ꯀꯣꯂꯦꯖꯀꯤ ꯑꯣꯏꯅ ꯄ꯭ꯔꯤꯟꯁꯤꯄꯥꯜ ꯑꯣꯏꯅ ꯇꯧꯕꯤꯔꯤꯕꯤ ꯗꯣꯛꯇꯔ ꯑꯦꯜ ꯕꯁꯟꯇꯤ ꯗꯦꯕꯤ ꯑꯁꯤ ꯑꯩꯈꯣꯏ ꯗꯤꯁꯦꯝꯕꯔ ꯊꯥꯗ ꯍꯟꯗꯛ 2025ꯒꯤ ꯗꯤꯁꯦꯝꯕꯔ ꯊꯥꯗ ꯔꯤꯇꯥꯌꯔ ꯑꯣꯏꯒꯗꯣꯏꯕꯅꯤ꯫ ꯑꯗꯨꯅ ꯃꯍꯥꯛ ꯑꯗꯨ ꯑꯩꯈꯣꯏ ꯃꯦꯗꯥꯝ ꯑꯁꯤ ꯑꯗꯨꯃꯛ ꯑꯩꯈꯣꯏꯒꯤ ꯃꯥꯒꯤ ꯔꯤꯇꯥꯌꯔ ꯃꯇꯝ ꯑꯣꯏꯗ꯭ꯔꯤꯕ ꯐꯥꯎꯕꯗꯤ ꯀꯣꯂꯦꯖ ꯑꯁꯤꯗ ꯄ꯭ꯔꯤꯟꯁꯤꯄꯥꯜ ꯑꯗꯨꯝ ꯑꯣꯏꯍꯟꯕꯤꯌꯨ, ꯑꯗꯨꯒ ꯃꯍꯥꯛꯀꯤ ꯁꯥꯔꯚꯤꯁ ꯃꯇꯝ ꯂꯣꯏꯔꯕ ꯃꯇꯨꯡꯗ ꯑꯩꯈꯣꯏꯒꯤ ꯑꯇꯣꯞꯄ ꯒꯣꯔꯃꯦꯟꯠꯅ ꯔꯤꯒꯨꯂꯔꯒꯤ ꯑꯣꯏꯒꯦꯔꯥ ꯑꯩꯈꯣꯏ ꯏꯟꯆꯥꯔꯖ ꯑꯣꯏꯒꯦꯔꯥ ꯑꯩꯈꯣꯏ ꯃꯥꯒꯤ ꯁꯥꯔꯚꯤꯁ ꯃꯇꯝ ꯂꯣꯏꯔꯕ ꯃꯇꯨꯡꯗ ꯄ꯭ꯔꯤꯟꯁꯤꯄꯥꯜ ꯊꯥꯔꯛꯄꯗ ꯑꯩꯈꯣꯏ ꯑꯣꯕꯖꯦꯛꯁꯟ ꯑꯝꯇ ꯇꯧꯖꯔꯔꯣꯏ ꯍꯥꯏꯗꯅ ꯑꯩꯈꯣꯏ ꯉꯔꯥꯡ ꯅꯍꯥꯟꯁꯨ ꯄ꯭ꯔꯦꯁ ꯃꯤꯠ ꯑꯃ ꯑꯩꯈꯣꯏ ꯐꯝꯖꯈ꯭ꯔꯦ꯫ ꯑꯗꯨꯒ ꯑꯩꯈꯣꯏ ꯃꯦꯃꯣꯔꯦꯟꯗꯝꯁꯨ ꯉꯁꯤ ꯑꯌꯥꯝꯕ ꯑꯩꯈꯣꯏ ꯀꯃꯤꯁꯅꯔ ꯁꯥꯔꯗꯁꯨ ꯑꯗꯨꯒ ꯑꯩꯈꯣꯏ ꯗꯥꯏꯔꯦꯛꯇꯔꯒꯤ ꯃꯐꯝꯗꯁꯨ ꯑꯩꯈꯣꯏ ꯃꯦꯃꯣꯔꯦꯟꯗꯝ ꯄꯤꯁꯟꯖꯈ꯭ꯔꯦ꯫ ꯑꯗꯨꯒ ꯉꯁꯤ ꯑꯩꯈꯣꯏ ꯄꯥꯎ ꯑꯃ ꯇꯥꯖꯕꯗꯒꯤ ꯑꯩꯈꯣꯏ ꯄ꯭ꯔꯤꯟꯁꯤꯄꯥꯜ ꯖꯣꯏꯟ ꯇꯧꯕ ꯂꯥꯛꯀꯅꯤ ꯍꯥꯏꯗꯅ ꯀꯣꯂꯦꯖ ꯑꯁꯤꯗ ꯑꯩꯈꯣꯏ ꯄꯥꯎ ꯑꯃ ꯇꯥꯕꯗꯒꯤ ꯑꯩꯈꯣꯏ ꯀꯣꯂꯦꯖ ꯑꯁꯤ ꯌꯨꯅꯤꯌꯟ ꯑꯃꯗꯤ ꯑꯩꯈꯣꯏ ꯁ꯭ꯇꯨꯗꯦꯟꯠꯁꯤꯡꯅ ꯑꯩꯈꯣꯏ ꯄ꯭ꯔꯤꯟꯁꯤꯄꯥꯜꯒꯤ ꯀꯥ ꯑꯃꯗꯤ ꯑꯩꯈꯣꯏ ꯀꯣꯂꯦꯖꯀꯤ ꯗꯤꯄꯥꯔꯠꯃꯦꯟꯠ ꯈꯨꯗꯤꯡꯃꯛ ꯒꯦꯠ ꯌꯥꯎꯅ ꯑꯩꯈꯣꯏ ꯁꯣ ꯂꯣꯟꯁꯤꯟꯖꯔꯦ꯫ ꯑꯗꯨꯅ ꯑꯩꯈꯣꯏ ꯃꯤꯗꯤꯌꯥꯒꯤ ꯊ꯭ꯔꯨꯗꯒꯤ ꯑꯩꯈꯣꯏ ꯁꯤ ꯚꯤꯗꯤꯑꯣ ꯑꯁꯤ ꯎꯕꯤꯔꯒ ꯑꯩꯈꯣꯏꯒꯤ ꯄꯥꯎꯖꯦꯜ ꯑꯁꯤ ꯇꯥꯕꯤꯔꯒ ꯑꯩꯈꯣꯏ ꯁꯤꯗ ꯄ꯭ꯔꯤꯟꯁꯤꯄꯥꯜ ꯑꯃꯠꯇ ꯑꯩꯈꯣꯏ ꯃꯦꯗꯥꯝ ꯅꯠꯇꯅ ꯄ꯭ꯔꯤꯟꯁꯤꯄꯥꯜ ꯑꯇꯣꯞꯄ ꯑꯃꯠꯇꯅ ꯖꯣꯏꯟ ꯇꯧꯕꯁꯨ ꯂꯥꯛꯄꯤꯗꯅꯕ ꯑꯩ ꯃꯤꯗꯤꯌꯥꯒꯤ ꯊ꯭ꯔꯨꯗ ꯑꯩ ꯊꯝꯖꯔꯤ꯫ ꯑꯗꯨꯒ ꯑꯩꯈꯣꯏ ꯃꯔꯤ ꯂꯩꯅꯕ ꯗꯤꯄꯥꯔꯠꯃꯦꯟꯠꯁꯤꯡꯅꯁꯨ ꯑꯩꯈꯣꯏꯒꯤ ꯃꯦꯗꯥꯝꯕꯨ ꯑꯗꯨꯃꯛ ꯑꯩꯈꯣꯏꯒꯤ ꯀꯣꯂꯦꯖ ꯑꯁꯤꯗ ꯄ꯭ꯔꯤꯟꯁꯤꯄꯥꯜ ꯑꯣꯏꯅ ꯂꯩꯍꯜꯂꯦ ꯍꯥꯏꯕꯒꯤ ꯅꯣꯇꯤꯁ ꯑꯃ ꯑꯊꯨꯕ ꯃꯇꯝꯗ ꯊꯣꯛꯄꯤꯌꯨ ꯍꯥꯏꯗꯨꯅ ꯑꯩ ꯍꯥꯏꯖꯔꯤ꯫ ꯄ꯭ꯔꯤꯟꯁꯤꯄꯥꯜꯒꯤ ꯑꯩꯈꯣꯏꯒꯤ ꯅꯣꯇꯤꯁ ꯑꯩꯈꯣꯏꯅ ꯄ꯭ꯔꯤꯟꯁꯤꯄꯥꯜꯁꯦ ꯑꯗꯨꯃꯛ ꯂꯩꯔꯦ ꯍꯥꯏꯕꯒꯤ ꯅꯣꯇꯤꯁ ꯑꯃ ꯊꯣꯛꯂꯛꯇ꯭ꯔꯤ ꯐꯥꯎꯒꯤ ꯑꯣꯏꯅ ꯑꯩꯈꯣꯏꯒꯤ ꯑꯁꯤ ꯀꯣꯂꯦꯖ ꯊꯤꯡꯕꯒꯤ ꯈꯣꯡꯖꯪ ꯑꯁꯤ ꯑꯗꯨꯝ ꯃꯈꯥ ꯆꯠꯊꯒꯅꯤ ꯍꯥꯏꯅ ꯑꯩꯈꯣꯏ ꯌꯨꯅꯤꯌꯟ ꯃꯥꯏꯀꯩꯗꯒꯤ ꯊꯝꯖꯔꯤ꯫ ꯑꯣꯖꯥ ꯁꯃꯨꯅꯥꯁꯤ ꯑꯩꯈꯣꯏ ꯊꯃꯥꯁꯨ ꯂꯣꯏꯒꯗꯕ 2025ꯒꯤ ꯖꯨꯟꯗ ꯂꯣꯏꯒꯅꯤꯅ ꯑꯩꯈꯣꯏ ꯃꯥꯒꯤꯁꯨ ꯔꯤꯇꯥꯌꯔ ꯃꯇꯝ ꯑꯣꯏꯗꯣꯏꯅꯤ꯫ ꯑꯗꯣ ꯊꯥ 4 ꯈꯛꯀꯤ ꯑꯣꯏꯅ ꯏꯟꯆꯥꯔꯖꯀꯤ ꯄ꯭ꯔꯤꯟꯁꯤꯄꯥꯜ ꯑꯃ ꯑꯩꯈꯣꯏ ꯀꯣꯂꯦꯖꯇ ꯊꯥꯔꯛꯄ ꯍꯥꯏꯕꯁꯤꯁꯨ ꯑꯩꯈꯣꯏ ꯑꯗꯨꯁꯨ ꯅꯨꯡꯉꯥꯏꯖꯗꯦ꯫ ꯊꯥꯕꯤꯔꯛꯀꯦ ꯍꯥꯏꯔꯒꯗꯤ ꯑꯩꯈꯣꯏ ꯃꯦꯗꯥꯝꯗꯣ ꯃꯥꯒꯤ ꯃꯇꯝꯗꯨꯐꯥꯎ ꯂꯩꯍꯟꯕꯤꯔ ꯃꯇꯨꯡ ꯑꯩꯈꯣꯏ ꯔꯤꯒꯨꯂꯔ ꯑꯣꯏꯅ ꯊꯥꯕꯤꯔꯛꯅꯕ ꯑꯩ ꯁꯔꯀꯥꯔꯒꯤ ꯃꯥꯏꯀꯩꯗ ꯊꯝꯖꯔꯤ꯫